ꯑꯗꯨ ꯆꯥꯁꯜꯂ ꯔꯖꯥꯏ ꯆꯤꯡꯈꯠꯂ ꯇꯨꯝꯃꯣ ꯐꯖꯅ꯫ ꯒꯣꯡ ꯒꯣꯡ ꯆꯥꯎ꯫ ꯍꯥꯎꯔꯦ, ꯍꯥꯎꯔꯦ꯫ ꯍꯦ ꯃꯌꯥꯝ, ꯉꯁꯤꯒꯤ ꯚꯤꯗꯤꯑꯣꯗ ꯃꯌꯥꯝꯕꯨ ꯇꯔꯥꯝꯅ ꯑꯣꯛꯆꯔꯤ꯫ ꯑꯩ ꯉꯥꯡꯕꯝ ꯁꯤꯜꯄꯤ꯫ ꯁꯣ ꯃꯌꯥꯝ, ꯑꯁꯤ ꯌꯥꯝ ꯚꯤꯗꯤꯑꯣꯒꯤ ꯍꯧꯔꯝꯗꯥꯏꯗꯅ ꯑꯗꯨꯝ ꯎꯍꯜꯂꯦ꯫ ꯁꯤꯒ ꯂꯩꯔꯦ꯫ ꯁꯤ ꯄꯣꯠꯁꯦ ꯀꯩꯅꯣ ꯃꯌꯥꯝ ꯈꯪꯕꯤꯔꯕꯣ? ꯎꯕꯗ ꯑꯗꯨꯝ ꯃꯌꯥꯝꯗꯤ ꯒꯦꯁ ꯇꯧꯕ ꯉꯝꯃꯝꯃꯅꯤ ꯍꯥꯏꯕ ꯁꯤꯁꯦ꯫ ꯍꯣꯏ, ꯑꯩꯈꯣꯏ ꯃꯌꯥꯝ ꯃꯅꯤꯄꯨꯔꯤ ꯃꯤꯅ ꯌꯥꯝꯅ ꯄꯥꯝꯅꯕ ꯆꯥꯍꯧ ꯍꯥꯏꯕ ꯆꯦꯡꯗꯨꯅꯦ ꯍꯥꯏꯕ꯫ ꯑꯗꯣ ꯉꯁꯤ ꯑꯩ ꯑꯁꯤꯁꯦ ꯈꯤꯔ ꯊꯣꯡꯒꯦ ꯍꯥꯏꯅ ꯇꯧꯕꯅꯦ꯫ ꯁꯤꯁꯦ ꯃꯅꯤꯄꯨꯔꯗꯒꯤ ꯂꯥꯛꯄꯤꯔꯝꯕ ꯏꯅꯝꯃ ꯕꯦꯝꯕꯦꯝꯅ ꯄꯤꯔꯝꯕꯅꯦ ꯍꯥꯏꯕ꯫ ꯑꯗꯣ ꯑꯩꯈꯣꯏ ꯕꯪꯒ꯭ꯂꯥꯗꯦꯁꯇꯗꯤ ꯁꯤꯁꯦ ꯐꯪꯗꯦ, ꯍꯥꯟꯅꯁꯨ ꯚꯤꯗꯤꯑꯣꯗꯁꯨ ꯑꯗꯨꯝ ꯍꯥꯏꯈ꯭ꯔꯦ꯫ ꯑꯗꯣ ꯑꯁꯤ ꯕꯪꯒ꯭ꯂꯥꯗꯦꯁꯇ ꯐꯪꯗꯕꯅꯤꯅ ꯑꯁꯤ ꯉꯁꯤ ꯑꯩ ꯑꯁꯤꯁꯦ ꯀꯃꯥꯏꯅ ꯈꯤꯔ ꯍꯧꯒꯦ ꯍꯥꯏꯗꯣ ꯃꯌꯥꯝꯗ ꯌꯦꯡꯍꯟꯒꯦ ꯍꯥꯏꯅ ꯇꯧꯔꯤꯃꯤ꯫ ꯑꯗꯨꯝꯗꯤ ꯑꯩꯈꯣꯏ ꯁꯤꯗꯗꯤ ꯑꯉꯧꯕ ꯆꯥꯍꯧꯁꯦ ꯐꯪꯉꯦꯕ, ꯑꯗꯨꯅꯗꯤ ꯑꯗꯨꯝ ꯈꯤꯔ ꯍꯧꯅ ꯑꯩꯈꯣꯏ ꯏꯃꯥ ꯍꯣꯏꯅꯁꯨ ꯑꯗꯨꯝ ꯄꯤꯖꯩ꯫ ꯑꯗꯣ ꯑꯁꯤ ꯑꯃꯨꯕ ꯆꯦꯡꯁꯤꯅꯗꯤ ꯑꯃꯨꯛꯐꯥꯎ ꯆꯥꯗ꯭ꯔꯤ, ꯉꯁꯤ ꯐꯥꯔꯁ ꯇꯥꯏꯝ ꯑꯣꯏꯗꯣꯏꯅꯤ꯫ ꯑꯗꯣ ꯑꯩꯁꯨ ꯇꯦꯁ ꯇꯧꯔꯅꯤ꯫ ꯑꯗꯣ ꯃꯌꯥꯝ ꯑꯩꯈꯣꯏ ꯂꯩꯀꯥꯏꯒꯤ ꯃꯌꯥꯝ ꯏꯕꯣꯛ ꯍꯣꯏ, ꯏꯕꯣꯛꯆꯥ ꯍꯣꯏ ꯃꯣꯏꯗꯁꯨ ꯇꯦꯁ ꯇꯧꯅ ꯌꯦꯡꯉꯅꯤ꯫ ꯑꯗꯣ ꯑꯩ ꯑꯁꯤꯁꯦ ꯍꯧꯕ ꯍꯩꯇꯕꯅꯤꯅ ꯑꯗꯨꯅ ꯑꯍꯥꯟꯕꯗ ꯑꯩ ꯌꯨꯇ꯭ꯌꯨꯕꯇꯒꯤ ꯀꯥꯕꯛꯄ ꯌꯦꯡꯊꯣꯛꯑꯦꯕ꯫ ꯑꯗꯨꯒ ꯆꯪꯒꯗꯕ ꯄꯣꯠ ꯆꯩꯁꯤꯡꯗꯨꯗꯤ ꯁꯣꯝꯗ ꯊꯧꯔꯥꯡ ꯇꯧꯅ ꯊꯝꯃꯦ꯫ ꯑꯗꯨꯒ ꯑꯁꯤꯁꯦ ꯉꯥꯏꯍꯥꯛ ꯇꯤꯡꯕ ꯇꯥꯏꯌꯦꯕ꯫ ꯑꯗꯨ ꯇꯤꯡꯕꯩꯗꯃꯛꯇ ꯁꯤ ꯉꯥꯏꯍꯥꯛ ꯇꯤꯡꯁꯟꯅ ꯊꯝꯃꯅꯤ꯫ ꯑꯗꯨꯒꯤ ꯃꯔꯛꯇꯨꯒ ꯁꯣꯝꯗ ꯑꯩ ꯄꯣꯠ ꯆꯩꯁꯤꯡꯗꯣ ꯑꯩ ꯀꯛꯅ ꯈꯣꯠꯅ ꯇꯧꯔꯅꯤ ꯍꯥꯏꯕ꯫ ꯑꯗꯨꯗꯤ ꯑꯁꯤ ꯉꯥꯏꯍꯥꯛ ꯇꯤꯡꯁꯜꯂꯝꯈꯤꯒꯦ꯫ ꯀꯥꯖꯨ ꯕꯗꯥꯝꯁꯦ ꯑꯍꯥꯟꯕꯗ ꯁꯨꯃꯥꯏꯅ ꯀꯛꯑꯅꯤ ꯍꯥꯏꯕ꯫ ꯉꯥꯏꯍꯥꯛꯇꯤ ꯑꯩꯅ ꯇꯤꯡꯅ ꯊꯝꯃꯕꯅꯦ, ꯑꯗꯨꯅ ꯈꯤꯇꯪꯕꯨꯗꯤ ꯄꯦꯠꯂꯦ, ꯑꯗꯨ ꯈꯤꯇꯪ ꯀꯜꯂꯤ꯫ ꯉꯁꯤꯁꯦ ꯑꯁꯤꯗ ꯀꯣꯀꯣꯅꯠꯁꯨ ꯍꯥꯞꯀꯗꯕꯅꯤ, ꯑꯗꯣ ꯀꯣꯀꯣꯅꯠꯇꯣ ꯐꯪꯗꯔꯦ, ꯑꯗꯨꯅ ꯍꯥꯞꯇꯔꯦ꯫ ꯃꯊꯪꯗ ꯑꯣꯏꯅ ꯍꯥꯞꯄꯒ ꯆꯥꯔꯅꯤ꯫ ꯀꯣꯀꯣꯅꯠ ꯍꯥꯞꯄꯒꯁꯨ ꯍꯦꯟꯅ ꯍꯥꯎꯕꯅꯦꯕ꯫ ꯑꯗꯨꯒꯤ ꯃꯍꯨꯠꯇ ꯑꯁꯤ ꯀꯥꯖꯨ ꯕꯗꯥꯝ ꯍꯥꯞꯄꯅꯤ꯫ ꯑꯁꯤ ꯁꯨꯃꯥꯏꯅ ꯁꯣꯏꯔꯒ ꯑꯣꯏꯅ꯫ ꯑꯗꯨꯒ ꯑꯩꯗꯤ ꯑꯇꯩꯁꯨ ꯀꯤꯁꯃꯤꯁ ꯂꯩꯔꯦ, ꯇꯦꯖꯄꯇꯥ ꯑꯍꯨꯝꯈꯛ ꯂꯧꯔꯦ, ꯑꯗꯨꯒꯩꯗꯤ ꯗꯥꯜꯆꯤꯅꯤ, ꯑꯦꯂꯥꯆꯤ ꯑꯁꯤ ꯂꯧꯔꯦ ꯍꯥꯏꯕ꯫ ꯃꯣꯏꯁꯨ ꯍꯥꯏꯗꯤ ꯌꯨꯇ꯭ꯌꯨꯕꯇ ꯇꯧꯕꯁꯤꯡꯗꯨꯁꯨ ꯁꯨꯃꯥꯏꯅ ꯂꯤꯛꯅ ꯑꯗꯨꯝ ꯂꯧꯔꯦ ꯍꯥꯏꯅ ꯑꯩꯁꯨ ꯑꯗꯨꯝ ꯇ꯭ꯔꯥꯏ ꯇꯧꯕꯅꯤ꯫ ꯑꯁꯤꯒꯩꯁꯤꯒ ꯂꯩꯔꯤꯁꯦ ꯃꯈꯜ ꯑꯅꯤꯒꯤ ꯕꯗꯥꯝꯅꯦ ꯍꯥꯏꯕ꯫ ꯑꯁꯤꯒꯅ ꯀꯥꯔꯠ ꯕꯗꯥꯝ ꯂꯩꯔꯦ, ꯑꯁꯤꯒꯅ ꯀꯥꯖꯨ ꯕꯗꯥꯝ ꯂꯩꯔꯦ꯫ ꯑꯩꯈꯣꯏ ꯁꯤꯒꯗꯤ ꯑꯗꯨꯃꯥꯏꯅ ꯑꯗꯨꯝ ꯍꯥꯏꯅꯔꯦꯕ꯫ ꯑꯗꯣ ꯃꯅꯤꯄꯨꯔꯗꯗꯤ ꯀꯃꯥꯏꯅ ꯀꯔꯤ ꯍꯥꯏꯅꯒꯦ ꯍꯥꯏꯗꯣ ꯃꯌꯥꯝ ꯀꯣꯃꯦꯟꯇ ꯇꯧꯕꯤꯔꯣ꯫ ꯃꯌꯥꯝꯅ ꯀꯣꯃꯦꯟ ꯇꯧꯕꯤꯔꯛꯄꯁꯦ ꯑꯩꯒꯤꯗꯤ ꯌꯥꯝꯅ ꯅꯨꯡꯉꯥꯏꯁꯨ ꯅꯨꯡꯉꯥꯏꯖꯩ, ꯑꯗꯨꯒ ꯈꯪꯕꯁꯨ ꯉꯝꯃꯦ ꯍꯥꯏꯕ ꯁꯤ ꯀꯣꯃꯦꯟꯠꯀꯤ ꯃꯥꯏꯀꯩꯗꯒꯤ꯫ ꯑꯁꯨꯃꯥꯏꯅ ꯑꯩꯅ ꯀꯣꯏꯁꯟ ꯇꯧꯕꯁꯤꯁꯨ ꯃꯌꯥꯝꯅ ꯑꯗꯨꯝ ꯏꯝꯄꯣꯔꯇꯦꯟ ꯄꯤꯔꯒ ꯑꯗꯨꯝ ꯀꯣꯃꯦꯟꯠꯇꯁꯨ ꯍꯥꯏꯕꯤꯔꯛꯏ, "ꯑꯦ, ꯁꯤ ꯁꯨꯃꯥꯏꯅ ꯀꯧꯕꯅꯤ ꯈꯣꯠꯄꯅꯤ" ꯍꯥꯏꯁꯦ꯫ ꯑꯩ ꯌꯥꯝ ꯍꯔꯥꯎꯔꯦ ꯃꯌꯥꯝꯅ ꯁꯨꯃꯥꯏꯅ ꯁꯞꯄꯣꯔꯠ ꯇꯧꯕꯤꯕꯁꯦ꯫ ꯑꯩ ꯑꯁꯤꯁꯤꯗ ꯀꯛꯑꯅꯤ, ꯁꯤ ꯀꯥꯔꯠ ꯕꯗꯥꯝꯁꯤꯗ꯫ ꯑꯗꯣ ꯁꯤꯗꯩꯁꯤꯗ ꯑꯩ ꯀꯛꯅ ꯂꯣꯏꯔꯦꯕ꯫ ꯍꯧꯖꯤꯛ ꯆꯦꯡ ꯇꯤꯡꯅ ꯊꯝꯕꯗꯣ ꯑꯗꯨꯃꯨꯛ ꯌꯦꯡꯉꯨꯔꯅꯤ꯫ ꯆꯦꯡꯁꯦ ꯀꯩꯅꯣꯅꯦ, ꯂꯣꯏꯅ ꯀꯂꯔꯁꯦ ꯀꯣꯛꯈꯤꯗꯣꯔꯕꯣ ꯀꯩꯅꯣ? ꯀꯂꯔꯁꯦ ꯀꯣꯛꯈ꯭ꯔꯗꯤ ꯆꯦꯡ ꯕ꯭ꯂꯦꯛ ꯔꯥꯏꯁ ꯍꯥꯏꯕꯩ ꯀꯩ ꯀꯥꯟꯅꯅꯤ ꯑꯗꯨꯏꯁꯨ꯫ ꯑꯗꯣ ꯋꯥꯈꯜꯁꯦ ꯌꯥꯝꯅ ꯀꯣꯛꯈ꯭ꯔꯦ ꯃꯆꯨꯁꯦ, ꯌꯥꯝ ꯀꯨꯏꯅ ꯇꯤꯡ ꯌꯥꯄꯣꯟꯇꯦ ꯁꯤꯗꯤ꯫ ꯁꯤ ꯃꯆꯨꯁꯤꯅꯅꯦꯕ ꯍꯣꯔꯦꯟ ꯐꯖꯗꯣꯏꯁꯦ꯫ ꯑꯩꯈꯣꯏ ꯑꯗꯨꯝ ꯑꯉꯧꯕ ꯈꯤꯔꯗꯤ ꯑꯗꯨꯝ ꯎꯔꯦ, ꯉꯁꯤꯗꯤ ꯑꯃꯨꯕ ꯈꯤꯔꯅꯤ ꯎꯗꯣꯏꯁꯦ꯫ ꯀꯨꯀꯔꯗ ꯑꯣꯏꯅ ꯍꯥꯞꯄꯒ ꯊꯣꯡꯉꯅꯦꯕ ꯁꯤꯁꯦ꯫ ꯑꯗꯨꯝ ꯀꯨꯀꯔ ꯂꯩꯇ꯭ꯔꯁꯨ ꯔꯥꯏꯁ ꯀꯨꯀꯔꯗ ꯇꯧꯔꯁꯨ ꯌꯥꯅꯤ, ꯅꯠꯇ꯭ꯔꯒꯅ ꯑꯗꯨꯝ ꯀꯣꯟꯊꯦꯛꯇ ꯇꯧꯔꯁꯨ ꯌꯥꯅꯦꯕ꯫ ꯑꯁꯤꯁꯦ ꯆꯥꯛꯁꯦ ꯄꯦꯠꯅ ꯊꯣꯡꯗꯣꯏ ꯅꯠꯇꯦ, ꯍꯥꯏꯐꯦꯠ ꯆꯦꯡ ꯂꯩꯔꯞ ꯇꯧꯕ ꯑꯗꯨꯃꯥꯏꯅ ꯊꯣꯡꯉꯅꯦꯕ꯫ ꯊꯣꯡꯉꯒ ꯌꯥꯏꯁꯟꯅ ꯊꯝꯃꯅꯤ꯫ ꯑꯗꯨꯒꯩꯗꯤ ꯁꯣꯝꯗ ꯁꯪꯒꯣꯝ ꯇꯣꯉꯥꯟꯅ ꯂꯣꯜꯂꯅꯤ꯫ ꯑꯗꯨꯒꯩꯗꯨꯒ ꯗꯥꯜꯆꯤꯅꯤ, ꯑꯦꯂꯥꯆꯤ ꯄꯨꯝꯅꯃꯛ ꯍꯥꯞꯄꯒ ꯑꯗꯨꯒꯩꯗꯨꯒ ꯁꯤ ꯑꯣꯏꯕ ꯆꯥꯛꯁꯦ ꯑꯁꯤꯁꯦ ꯍꯥꯞꯇꯣꯏꯅꯦꯕ꯫ ꯑꯩ ꯑꯁꯤ ꯌꯥꯏꯁꯟꯅ ꯊꯝꯃꯅꯤ꯫ ꯑꯗꯨꯒ ꯑꯩꯗꯤ ꯁꯣꯝꯗ ꯁꯪꯒꯣꯝꯃꯨꯛ ꯉꯥꯏꯍꯥꯛ ꯂꯩꯔ ꯁꯧꯍꯟꯕ ꯍꯧꯔꯅꯦꯕ꯫ ꯄꯨꯔꯛꯏꯁꯦ ꯄꯦꯀꯦꯠ ꯑꯍꯨꯝꯅꯦꯕ꯫ ꯑꯁꯤꯁꯦ ꯀꯣꯟꯕꯨꯗꯤ ꯀꯣꯟꯅꯅꯤ, ꯑꯗꯣ ꯌꯥꯝꯕ ꯌꯥꯏ, ꯆꯥꯛꯁꯦ ꯑꯣꯏꯕꯩ ꯃꯈꯥꯗ ꯈꯪꯒꯅꯦꯕ ꯁꯪꯒꯣꯝꯁꯦ ꯀꯌꯥꯝꯅ ꯆꯪꯒꯅꯤ ꯍꯥꯏꯗꯣ꯫ ꯑꯗꯣ ꯑꯁꯤ ꯑꯍꯥꯟꯕꯗ ꯑꯁꯤ ꯀꯛꯑꯒ, ꯑꯣ, ꯍꯥꯞꯆꯔꯦ꯫ ꯁꯤꯗꯩꯁꯤꯗ ꯍꯩꯔꯅꯤ, ꯑꯗꯨꯒ ꯑꯩ ꯁꯥꯍꯟꯗꯣꯏꯅꯤ꯫ ꯑꯁꯤ ꯀꯩꯅꯣ, ꯄꯦꯀꯦꯠ ꯑꯍꯨꯝꯁꯦ ꯍꯥꯐ ꯂꯤꯇꯔ ꯇꯧꯅꯅꯦꯕ ꯑꯃꯃꯝꯁꯦ꯫ ꯑꯣ, ꯄꯥꯊꯔꯦ꯫ ꯑꯁꯤꯁꯦ ꯄꯦꯀꯦꯠ ꯑꯃꯗ 55 ꯇꯀꯥ ꯇꯧꯅꯅꯤ꯫ ꯑꯗꯣ ꯑꯁꯤ ꯄꯦꯀꯦꯠ ꯑꯅꯤꯁꯤꯗ ꯍꯥꯟꯅ ꯑꯩ ꯊꯨꯒꯥꯏꯅ ꯊꯝꯃꯒꯦꯕ, ꯅꯠꯇ꯭ꯔꯗꯤ ꯑꯍꯨꯝꯈꯛ ꯑꯣꯏꯔꯗꯤ ꯑꯃꯨꯛꯀ ꯆꯥꯃꯟꯕꯁꯨ ꯌꯥꯏ꯫ ꯑꯗꯨꯒꯤ ꯑꯁꯤꯒ ꯍꯥꯟꯅ ꯌꯦꯡꯈꯤꯒꯦ꯫ ꯆꯥꯛꯁꯦ ꯑꯣꯏꯕꯨꯗꯤ ꯑꯣꯏꯔꯛꯑꯅꯤ ꯉꯥꯏꯍꯥꯛꯇꯪ ꯃꯈꯥꯗ꯫ ꯀꯛꯆꯦꯡꯉꯩꯗꯨ ꯇꯥꯎꯔꯦ ꯇꯧꯔꯤꯕ꯫ ꯑꯁ, ꯃꯥꯁꯨ ꯈꯤꯔꯁꯦ ꯆꯥꯅꯤꯡꯉꯝꯃꯤ ꯕꯣꯔꯦ꯫ ꯀꯨꯀꯔ ꯀꯥꯝꯕ ꯍꯩꯇꯕꯤ꯫ ꯑꯩꯅ ꯑꯗꯨꯝ ꯆꯥꯎꯍꯜꯂꯒꯦ ꯍꯥꯏ ꯇꯧꯔꯒ꯫ ꯀꯨꯀꯔꯕꯨ ꯁꯨꯃꯥꯏꯅ ꯀꯥꯝꯅꯕ꯭ꯔꯣ ꯍꯥꯏꯁꯦ? ꯀꯨꯀꯔ ꯀꯥꯝꯃꯤ ꯅꯠꯇꯦ, ꯑꯍꯥꯟꯕꯅꯤꯅ ꯖꯨꯠꯇꯣ ꯈꯪꯗꯕꯒꯤ ꯁꯨꯃꯥꯏꯅ ꯑꯗꯨꯝ ꯃꯈꯨꯝ ꯍꯥꯡꯗꯣꯛꯑꯣꯏ ꯅꯪ ꯀꯥꯝꯍꯟꯗ꯭ꯔꯦ ꯍꯥꯏꯕ꯫ ꯑꯗꯣ ꯃꯨꯁꯤꯟ ꯃꯨꯔꯦ ꯏꯁꯤꯡꯁꯦ ꯌꯦꯡꯉꯨ꯫ ꯋꯥꯎ! ꯁꯛ ꯄꯨꯁꯜꯂꯛꯑꯣ ꯀꯦꯃꯦꯔꯥꯁꯦ, ꯁꯤꯗ ꯌꯦꯡꯉꯣ꯫ ꯃꯨꯁꯤꯟ ꯃꯨꯈꯔꯦ ꯇꯧꯔꯤꯁꯦ ꯌꯦꯡꯉꯣ꯫ ꯌꯥꯔꯅꯤ ꯍꯥꯏꯕ ꯁꯤ ꯆꯥꯛ ꯌꯥꯝꯅ ꯑꯣꯏꯗꯦ ꯍꯥꯏꯕ ꯁꯤ꯫ ꯄꯥꯏꯅ ꯆꯦꯟꯒꯦ꯫ ꯄꯦꯠꯂꯦ ꯑꯣꯈꯥ ꯑꯁꯤꯁꯦ꯫ ꯌꯥꯝꯅ ꯄꯦꯠꯀꯅꯨ ꯅꯍꯥꯛ꯫ ꯍꯣꯏ, ꯀꯩꯅꯣ ꯇꯧꯗꯣꯏꯁꯦ꯫ ꯍꯧꯖꯤꯛ ꯁꯣꯝꯗ ꯑꯁꯤ ꯃꯩꯁꯦ, ꯁꯪꯒꯣꯝꯁꯦ ꯂꯣꯟꯕ ꯍꯧꯔꯒꯦ꯫ ꯁꯪꯒꯣꯝꯁꯦ ꯃꯩ ꯌꯥꯝꯅ ꯀꯟꯅ ꯊꯥꯕ ꯌꯥꯔꯣꯏꯑꯕ꯫ ꯑꯍꯥꯟꯕꯗꯗꯤ ꯁꯥꯍꯟꯕꯩꯗꯃꯛꯇ ꯃꯩ ꯈꯤꯇꯪ ꯌꯥꯝꯅ ꯀꯟꯅ ꯊꯥꯔꯅꯤꯅ, ꯑꯗꯨꯒ ꯑꯗꯨꯝ ꯂꯤꯔꯤ ꯂꯤꯔꯤ ꯊꯥ ꯇꯥꯏ, ꯅꯠꯇ꯭ꯔꯗꯤ ꯄꯥꯊꯔꯛꯀꯅꯤ꯫ ꯄꯦꯀꯦꯠ ꯑꯅꯤꯅ ꯑꯣꯛꯀꯗꯕ ꯃꯥꯟꯗ꯭ꯔꯦꯕ, ꯆꯥꯛꯁꯦ ꯈꯤꯇꯪ ꯐꯨꯠꯄꯩ ꯃꯈꯥꯗ ꯆꯥꯝꯊꯣꯛꯈ꯭ꯔꯦ꯫ ꯁꯣ, ꯁꯤꯃꯒ ꯍꯥꯞꯆꯤꯜꯂꯅꯤ꯫ ꯁꯤꯒ ꯑꯩ ꯑꯣꯛꯇ꯭ꯔꯗꯤ ꯎꯄꯥꯏ ꯂꯩꯇꯦ꯫ ꯑꯍꯨꯝꯁꯤꯅ ꯑꯣꯛꯀꯗꯕ, ꯑꯍꯨꯝꯁꯤꯅꯗꯤ ꯑꯣꯛꯀꯗꯕ ꯃꯥꯜꯂꯦ꯫ ꯏꯁ, ꯇꯧꯔꯤꯁꯦ ꯌꯦꯡꯉꯨ, ꯄꯦꯀꯦꯠꯁꯦ ꯇꯧꯔꯤꯁꯦ ꯌꯦꯡꯉꯨ꯫ ꯄꯥꯝꯃꯨꯗ꯭ꯔꯣ? ꯇꯥꯡꯕ ꯃꯇꯝꯁꯤꯒ꯫ ꯑꯩꯈꯣꯏ ꯈꯨꯟꯒꯤꯗꯒ ꯑꯩꯅ ꯈꯤꯔ ꯊꯣꯡꯕ ꯉꯥꯏꯔꯤꯗꯣ꯫ ꯁꯤ ꯈꯤꯔ ꯊꯣꯡꯉ ꯑꯍꯥꯟꯕ ꯇꯦꯁ ꯇꯧꯍꯟꯗꯣꯏꯅꯤ ꯗꯗꯥꯗ꯫ ꯂꯣꯡ, ꯑꯦꯂꯥꯆꯤ, ꯀꯤꯁꯃꯤꯁꯁꯤꯗꯤ ꯀꯣꯟꯅ ꯍꯥꯞꯇꯣꯏꯅꯤ꯫ ꯀꯤꯁꯃꯤꯁ ꯀꯣꯟꯅ ꯍꯥꯞꯄꯅꯤ꯫ ꯁꯧꯒꯠꯂꯛꯑꯒ ꯑꯁꯤꯁꯦ ꯍꯥꯞꯄꯅꯤ, ꯈꯤꯔꯁꯦ ꯍꯥꯞꯄꯅꯤ, ꯈꯦꯆꯤꯒ ꯍꯥꯏꯈ꯭ꯔꯦ꯫ ꯈꯤꯔ ꯍꯥꯞꯄꯅꯤ ꯍꯥꯏ ꯑꯃꯨꯛꯀ ꯁꯧꯒꯠꯂꯛꯑꯒ ꯁꯤ ꯆꯥꯛꯁꯦ ꯍꯥꯞꯄꯅꯦꯕ꯫ ꯁꯤꯁꯦ ꯁꯧꯒꯠꯂꯛꯑꯕꯅꯤꯅ ꯍꯧꯖꯤꯛ ꯑꯩ ꯆꯤꯅꯤ ꯈꯔ ꯍꯥꯞꯄꯅꯦꯕ, ꯈꯤꯇꯪ ꯊꯨꯝꯍꯟꯕ ꯇꯥꯏ, ꯀꯩꯅꯣꯅꯤꯅ, ꯈꯤꯔꯅꯤꯅ꯫ ꯑꯗꯣ ꯁꯨꯃꯥꯏꯅ ꯖꯨꯠ ꯑꯃ ꯇꯧꯔ ꯑꯗꯨꯝ ꯍꯥꯞꯄꯅꯤ ꯁꯤ ꯆꯤꯅꯤꯁꯦ꯫ ꯑꯩꯁꯦ ꯆꯤꯅꯤꯁꯦ ꯈꯤꯇꯪꯒ ꯃꯃꯥꯡꯗ ꯍꯥꯞꯄꯝꯒꯗꯕꯅꯤ, ꯑꯗꯨ ꯑꯣꯏꯗꯤ ꯍꯧꯖꯤꯛ ꯁꯤ ꯈꯤꯔꯁꯦ ꯍꯥꯞꯄ ꯌꯥꯗꯣꯔꯝꯃꯦꯕ ꯁꯤ꯫ ꯍꯥꯎꯒꯗ꯭ꯔꯗꯤ ꯈꯪꯗꯦ, ꯑꯗꯣ ꯍꯥꯎꯒꯗꯕꯗꯤ ꯃꯥꯜꯂꯦ꯫ ꯑꯗꯣ ꯑꯩꯒꯤ ꯉꯁꯤꯒꯤ ꯁꯤꯗ ꯀꯩꯅꯣ ꯌꯥꯎꯍꯧꯗ꯭ꯔꯦ, ꯑꯩꯈꯣꯏ ꯖꯨꯕꯤꯁꯦ ꯌꯥꯎꯍꯧꯗ꯭ꯔꯦ꯫ ꯖꯨꯕꯤ ꯀꯨꯞꯅ ꯍꯥꯞꯄꯁꯤꯁꯨ ꯍꯥꯎꯕꯅꯦꯕ, ꯑꯗꯣ ꯁꯤꯁꯨ ꯌꯥꯎꯍꯧꯗ꯭ꯔꯦ꯫ ꯚꯤꯗꯤꯑꯣꯁꯦ ꯁ꯭ꯇꯥꯔꯠ ꯑꯣꯏꯕꯗ ꯀꯩꯅꯣ ꯇꯧꯍꯧꯔꯦ, ꯑꯩꯅ ꯑꯁꯤ ꯍꯥꯞꯄ ꯌꯥꯔꯦ, ꯚꯤꯗꯤꯑꯣꯁꯦ ꯁ꯭ꯇꯥꯔꯠ ꯑꯣꯏꯍꯧꯗ꯭ꯔꯦꯕ꯫ ꯑꯗꯣ ꯃꯅꯝꯁꯦ ꯈꯨꯅꯨꯡꯁꯤ ꯑꯃ ꯁꯤ꯫ ꯑꯗꯣ ꯑꯩꯈꯣꯏ ꯁꯤꯗ ꯆꯥꯍꯧꯅ ꯍꯦꯟꯅ ꯅꯞꯄꯔꯥ ꯈꯪꯗꯦ, ꯑꯁꯤꯁꯦ ꯅꯞꯄ ꯋꯥꯠꯄ ꯑꯗꯨꯃꯥꯏꯅ ꯇꯧꯔꯦ꯫ ꯃꯆꯨꯁꯦ ꯌꯦꯡꯉꯣ, ꯀꯂꯔꯁꯦ ꯃꯨꯁꯜꯂꯦꯕ꯫ ꯑꯩꯈꯣꯏ ꯁꯤꯗꯩ ꯆꯥꯍꯧ ꯑꯉꯧꯕꯤꯗꯣ ꯑꯣꯏꯔꯗꯤ ꯃꯨꯁꯜꯂꯣꯏꯗꯣꯏꯅꯦꯕ ꯁꯦ꯫ ꯑꯩ ꯍꯧꯖꯤꯛ ꯑꯁꯤ ꯀꯤꯁꯃꯤꯁ ꯈꯔ ꯂꯩꯕꯁꯦ ꯍꯥꯞꯆꯤꯜꯂꯅꯦꯕ ꯁꯤꯗ꯫ ꯈꯔ ꯈꯔ ꯅꯪꯁꯜꯂꯦ, ꯑꯗꯨ ꯌꯥꯔꯅꯤ ꯉꯥꯏꯍꯥꯛ ꯂꯩꯔ꯫ ꯃꯆꯨꯁꯦ ꯈꯨꯐꯖ ꯑꯃ, ꯄꯔꯄꯜ ꯃꯆꯨꯁꯨ ꯍꯥꯏꯐꯦꯠ ꯆꯠꯂꯤ, ꯈꯪꯗꯦ꯫ ꯃꯅꯝꯁꯨ ꯅꯨꯡꯁꯤ꯫ ꯑꯗꯣ ꯑꯩꯒꯤꯁꯦ ꯑꯍꯥꯟꯕ ꯇꯧꯕꯅꯤꯅ ꯁꯣꯏꯔꯝꯕꯁꯨ ꯌꯥꯏ ꯈꯔ ꯔꯦꯁꯤꯄꯤꯗ꯫ ꯑꯗꯣ ꯃꯌꯥꯝ ꯋꯥꯔꯧꯕꯤꯅꯨ, ꯑꯩꯉꯣꯟꯗ ꯀꯣꯃꯦꯟꯇ ꯑꯣꯏꯅ ꯍꯥꯏꯕꯤꯔꯛꯑꯣ꯫ ꯁꯣꯏꯕ ꯌꯥꯎꯔꯁꯨ ꯃꯊꯪꯗ ꯇꯧꯕꯗ ꯁꯣꯏꯗꯅ ꯆꯨꯝꯊꯣꯛꯆꯅꯕ ꯇꯧꯖꯒꯦ꯫ ꯋꯥꯎ, ꯑꯩ ꯈꯨꯝꯖꯤꯟꯅ ꯊꯝꯃꯝꯕꯅꯦꯕ ꯁꯤꯁꯦ꯫ ꯃꯍꯤꯁꯦ ꯐꯖꯅ ꯀꯪꯉꯦ꯫ ꯍꯧꯖꯤꯛ ꯑꯩꯈꯣꯏ ꯂꯩꯀꯥꯏꯒꯤ ꯕꯣꯛꯆꯥ ꯍꯣꯏ ꯄꯤꯖꯔꯨꯗꯣꯏꯅꯤ꯫ ꯖꯦꯟꯒ ꯃꯣꯏꯗꯤ ꯑꯃꯨꯛꯐꯥꯎ ꯆꯥꯗ꯭ꯔꯤꯕꯅꯤꯅꯕ ꯀꯃꯥꯏꯅ ꯃꯍꯥꯎꯗꯣ ꯇꯧꯔꯦ ꯍꯥꯏꯗꯣ ꯃꯣꯏ ꯆꯥꯔꯒ ꯔꯤꯚ꯭ꯌꯨ ꯄꯤꯍꯜꯂꯛꯀꯦ꯫ ꯃꯅꯝ ꯅꯨꯡꯁꯤꯔꯦ, ꯃꯅꯝ ꯅꯨꯡꯁꯤꯔꯦ꯫ ꯃꯅꯝꯗꯤ ꯑꯣꯏꯁꯨ ꯅꯨꯡꯁꯤ꯫ ꯑꯃꯨꯛꯀ ꯄꯨꯔꯒ ꯂꯣꯏꯔꯦ꯫ ꯁꯤꯕꯨ ꯍꯥꯟꯅ ꯆꯦꯜꯂꯨꯁꯤ ꯃꯌꯥꯝ ꯂꯩꯔꯤ꯫ ꯑꯩꯈꯣꯏ ꯂꯩꯀꯥꯏ ꯄꯨꯝꯅꯃꯛ ꯆꯥꯗ꯫ ꯁꯦ, ꯁꯦ, ꯑꯝꯇ ꯈꯤꯔꯁꯦ ꯇꯦꯁ ꯇꯧꯔꯒ ꯌꯦꯡꯉꯣ ꯀꯃꯥꯏꯅ ꯇꯧꯔꯤꯕꯅ꯫ ꯂꯣꯏꯅ ꯁꯤꯒꯩꯁꯦ ꯄꯨꯟꯅ ꯂꯩꯔꯦ꯫ ꯀꯩꯅꯣ ꯑꯃꯨꯛꯐꯥꯎ ꯎꯗ꯭ꯔꯤꯕꯅꯤ ꯁꯤ ꯀꯩꯅꯣ? ꯑꯩꯅꯗꯤ ꯂꯣꯏꯔꯦ꯫ ꯁꯦ, ꯏꯕꯣꯛꯆꯥ ꯁꯦ ꯑꯃꯈꯛ ꯂꯧꯔꯣ꯫ ꯕꯥꯕꯨ, ꯕꯥꯕꯨ, ꯑꯩ ꯆꯥꯔꯣꯏ꯫ ꯕꯥꯕꯨ, ꯕꯥꯕꯨ, ꯑꯩ ꯆꯥꯅꯤꯡꯉꯦ꯫ ꯆꯥꯔꯣ, ꯅꯪ ꯍꯥꯟꯅ ꯆꯥꯔꯣ ꯌꯦꯡꯁꯤ꯫ ꯆꯥꯔꯒ꯫ ꯑꯩ ꯅꯨꯡꯉꯥꯏ ꯄꯣꯠ ꯁꯤ ꯌꯥꯗꯦ꯫ ꯑꯩ ꯑꯗꯨꯃꯥꯏꯅ ꯑꯁꯦꯡꯕ ꯔꯤꯚ꯭ꯌꯨ ꯄꯤꯒꯗꯕꯅꯤ, ꯑꯋꯣꯏꯕ ꯍꯥꯏꯒꯗꯕꯅꯤ ꯀꯃꯥꯏꯅ ꯇꯧꯔꯤ꯫ ꯍꯥꯎꯏꯅꯦ꯫ ꯍꯣꯏ꯫ ꯍꯥꯎꯏ, ꯍꯥꯎꯏ꯫ ꯌꯥꯝ ꯍꯥꯎꯏ꯫ ꯑꯗꯨ ꯀꯔꯤ ꯀꯔꯤ ꯆꯦꯡꯅ ꯊꯣꯡꯉꯤꯅꯣ ꯁꯤꯕꯣ? ꯑꯁꯤꯁꯦꯅꯦ, ꯅꯍꯥꯟ ꯃꯅꯤꯄꯨꯔꯗꯒꯤ ꯄꯨꯔꯛꯏ ꯍꯥꯏꯔꯦ, ꯑꯩꯅ ꯅꯉꯣꯟꯗ ꯌꯦꯡꯍꯟꯗ꯭ꯔꯣ? ꯑꯃꯨꯕ ꯆꯦꯡꯗꯣ, ꯑꯃꯨꯕ ꯆꯥꯛꯍꯧꯗꯣ, ꯆꯥꯛꯍꯧ ꯑꯃꯨꯕꯤ꯫ ꯑꯗꯨꯗꯨꯅꯤ꯫ ꯑꯗꯨꯒ ꯑꯩꯗꯤ ꯁꯤꯈꯩꯁꯤꯒ ꯑꯩꯈꯣꯏꯒꯤ ꯁꯄꯣꯟꯗꯥ ꯂꯩꯔꯦ, ꯑꯩꯈꯣꯏꯒꯤ ꯆꯤꯐ ꯒꯦꯁ ꯑꯃꯈꯛ ꯂꯧꯔꯒ ꯔꯤꯚ꯭ꯌꯨ ꯄꯤꯔꯣ꯫ ꯀꯗꯥꯏꯒꯤ ꯆꯤꯐ ꯒꯦꯁ ꯑꯣꯏꯍꯜꯂꯦ ꯑꯩꯅ? ꯄꯣꯠꯁꯛꯁꯤꯗꯤ ꯐꯖꯔꯦ꯫ ꯐꯖꯗ ꯃꯨꯁꯤꯟ ꯃꯨꯔꯅ꯫ ꯀꯃꯥꯏꯅ ꯇꯧꯔꯤ? ꯐꯣꯡ ꯐꯣꯡ ꯁꯥꯔꯕꯅꯤꯅ ꯏꯪꯕꯁꯤꯗ꯫ ꯑꯁ, ꯑꯩꯁꯨ ꯍꯥꯎꯋꯦ꯫ ꯆꯥꯅꯤꯡꯕꯅ ꯂꯣꯏꯔꯦ꯫ ꯑꯩ ꯆꯥꯅꯤꯡꯕꯅ ꯂꯣꯏꯔꯦ ꯃꯅꯝꯁꯦ꯫ ꯍꯥꯎꯔꯦ ꯍꯥꯏꯕ꯫ ꯍꯥꯎꯕꯩ꯫ ꯊꯨꯝꯕꯗꯤ ꯀꯃꯥꯏꯅ ꯇꯧꯒꯦ? ꯈꯤꯇꯪ ꯊꯨꯝꯕ꯫ ꯊꯨꯝꯕ ꯈꯔ ꯋꯥꯠꯂꯤ, ꯑꯗꯨ ꯑꯣꯏꯔꯁꯨ ꯃꯥꯏ ꯆꯦꯡꯁꯤꯅ ꯑꯇꯣꯞꯄ ꯑꯃ ꯑꯣꯏꯕꯅꯤꯅ ꯁꯨꯝ ꯃꯥꯏ ꯃꯍꯥꯎꯁꯦ ꯃꯍꯥꯎ꯫ ꯑꯇꯣꯞꯅ ꯊꯣꯛꯑꯦ꯫ ꯇꯣꯉꯥꯟꯕ ꯃꯍꯥꯎ ꯑꯃ ꯊꯣꯛꯄ꯫ ꯑꯣꯀꯦ, ꯑꯁꯤ ꯑꯩꯈꯣꯏꯒꯤ ꯈꯨꯟꯒꯤ ꯏꯕꯨꯡꯅꯦ ꯍꯥꯏꯕ, ꯅꯤꯉꯣꯝꯕꯝ꯫ ꯏꯕꯨꯡꯗꯨꯝ ꯍꯥꯏꯕꯤꯔꯛꯑꯣ, ꯗꯗꯥ ꯑꯗꯨꯝ ꯍꯥꯏꯔꯣ꯫ ꯗꯗꯥ꯫ ꯑꯩꯒꯤ ꯃꯤꯡ ꯅꯤꯉꯣꯝꯕꯝ ꯁꯣꯄꯣꯟ, ꯁꯣꯄꯣꯟ ꯁꯤꯡꯍ꯫ ꯑꯗꯣ ꯗꯗꯥꯁꯦ ꯃꯄꯥꯟꯗ ꯂꯩꯕꯅꯤꯅ ꯈꯤꯇꯪ ꯂꯣꯟꯗꯤ ꯈꯔ ꯈꯣꯏꯔꯤ ꯈꯣꯏꯔꯤ ꯇꯧꯔꯦ꯫ ꯑꯗꯣ ꯑꯩꯁꯦ ꯗꯗꯥꯁꯦ ꯑꯍꯥꯟꯕ ꯆꯥꯕꯅꯦꯕ ꯁꯤ ꯅꯠꯇ꯭ꯔꯣ? ꯑꯗꯣ ꯑꯃ ꯆꯥꯍꯧꯅ ꯊꯣꯡꯕ ꯈꯤꯔꯗꯤ ꯑꯗꯨꯝ ꯆꯥꯔꯝꯃꯅꯤ꯫ ꯑꯗꯣ ꯑꯃꯗꯨꯒ ꯑꯁꯤꯒ ꯀꯔꯝꯕꯅ ꯍꯦꯜꯂꯦ ꯍꯥꯎꯕ? ꯆꯥꯕꯗꯤ ꯑꯩ একবারে ꯍꯥꯏꯕꯗ ꯁꯤꯅ ꯈꯔ মানে প্লেন চলি আর কি। ꯆꯥꯍꯧꯗꯨꯅ ꯈꯔ ꯁ꯭ꯇꯤꯀꯤ আর ꯁꯤꯅ হইল গিয়া নন স্টিক ꯍꯥꯏꯇꯥꯔꯦ꯫ ꯑꯣꯀꯦ, ꯌꯥꯝ ꯅꯨꯡꯉꯥꯏꯔꯦ꯫ ꯑꯗꯣ ꯁꯣꯝꯗ ꯑꯩꯈꯣꯏ ꯕꯣꯛꯆꯥ ꯍꯣꯏ ꯌꯨꯝꯗ ꯑꯃꯨꯛ ꯆꯠꯁꯤ ꯂꯥꯛꯑꯣ꯫ ꯗꯤꯁꯥꯟ ꯂꯥꯛꯑꯣ, ꯗꯤꯁꯥꯟ ꯆꯥꯔꯣ꯫ ꯋꯥꯎ! ꯑꯩꯒꯤꯔꯣ ꯁꯦ? ꯑꯃ ꯂꯧꯔꯣ꯫ ꯗꯤꯁꯥꯟ ꯂꯥꯛꯑꯣ꯫ ꯑꯩ ꯁꯨꯃꯥꯁꯅꯦꯀꯣ, ꯖꯤꯕꯟꯁꯨ ꯆꯥꯗꯦ꯫ ꯕꯥꯕꯨ ꯆꯥꯔꯣ꯫ ꯄ꯭ꯂꯦꯠꯇꯨ ꯊꯝꯃꯣ ꯑꯗꯨꯒ꯫ ꯂꯧꯔꯣ꯫ ꯍꯥꯎꯔꯦ꯫ ꯀꯃꯥꯏꯅ ꯇꯧꯔꯤ? ꯍꯥꯎꯔꯦ꯫ ꯂꯧꯔꯣ, ꯂꯧꯔꯣ, ꯁꯃꯣꯟꯗꯣ ꯂꯧꯔꯣ, ꯌꯦꯡꯒꯦ꯫ ꯆꯥꯅꯁꯦ ꯌꯦꯡꯉꯣ꯫ ꯍꯥꯎꯕꯅ ꯂꯣꯏꯔꯦ ꯉꯁꯤꯒꯤꯗꯤ꯫ ꯅꯪ ꯆꯥꯔꯣ꯫ ꯑꯩ ꯀꯣꯟ ꯆꯥ꯫ ꯑꯩ ꯆꯥꯅꯤꯡꯕꯅꯗꯤ ꯂꯣꯏꯔꯝꯃꯦ ꯍꯥꯏꯕ꯫ ꯍꯥ? ꯇꯧꯅꯨ! ꯀꯃꯥꯏꯅ ꯇꯧꯋꯤ? ꯍꯥꯎꯇ꯭ꯔꯥ? ꯊꯨꯝꯕ ꯈꯤꯇꯪ ꯋꯥꯠꯂꯦ, ꯆꯨꯝꯃꯦ꯫ ꯈꯤꯇꯪ ꯊꯨꯝꯕ ꯋꯥꯠꯂꯦ ꯑꯩꯉꯣꯟꯗꯁꯨ꯫ ꯀꯃꯥꯏꯅ ꯇꯧꯔꯤ? ꯁꯨꯒꯔ ꯄꯦꯁꯦꯟꯅꯤꯅ ꯑꯩꯈꯣꯏ ꯍꯥꯏ꯫ ꯃꯤꯇꯩꯂꯣꯟꯗ ꯍꯥꯏ꯫ ꯁꯨꯒꯔ ꯄꯦꯁꯦꯟꯅꯤꯅ ꯑꯩꯈꯣꯏ ꯐꯖꯅ ꯐꯩꯅꯦ ꯉꯁꯤꯒꯤ ꯊꯣꯡꯕꯁꯦ꯫ Thank you, ꯑꯩ ꯁꯥꯟꯅꯩ ꯃꯌꯥꯝ ꯑꯦꯅꯔꯖꯤ ꯀꯥꯅꯕ꯫ ꯑꯩꯈꯣꯏ ꯕꯣꯛꯆꯥꯅꯤ ꯁꯤꯁꯦ꯫ ꯑꯩꯈꯣꯏ ꯕꯣꯛꯆꯥ ꯇꯨꯝꯅ ꯂꯩꯔꯝꯃꯦ꯫ ꯑꯩꯅ ꯍꯧꯗꯣꯛꯑꯒ ꯈꯤꯔ ꯆꯥꯎ ꯍꯥꯏꯅ꯫ ꯁꯦ, ꯐꯣꯡ ꯐꯣꯡ ꯁꯥꯕꯗ ꯆꯥꯎ, ꯍꯥꯎꯗꯣꯏꯅꯤ꯫ ꯆꯥꯛ ꯆꯥꯔꯕꯣ ꯅꯪ? ꯀꯔꯤꯅꯣ? ꯀꯔꯝꯕ ꯆꯦꯡꯅꯣ ꯍꯪꯉꯨꯅ꯫ ꯅꯪ ꯏꯕꯣꯛꯆꯥ ꯅꯍꯥꯟ ꯎꯈ꯭ꯔꯃꯤꯗ, ꯑꯃꯨꯕ ꯆꯦꯡꯗꯨꯅꯤ꯫ ꯑꯃꯨꯕ ꯆꯦꯡꯗꯨ ꯆꯥꯏꯗ ꯍꯥꯎꯕꯅ ꯂꯣꯏꯔꯦ꯫ ꯆꯥꯗꯦ꯫ ꯍꯥꯎꯋꯦ, ꯍꯥꯎꯋꯦ, ꯍꯥꯎꯋꯦ꯫ ꯁꯤꯁꯦ ꯀꯥꯖꯨ ꯕꯗꯥꯝ ꯍꯥꯞꯄꯤꯃꯦ ꯍꯥꯏꯕ, ꯑꯗꯣ ꯌꯨꯕꯤ ꯍꯥꯞꯄ ꯀꯥꯎꯊꯣꯛꯈ꯭ꯔꯦ꯫ ꯑꯣꯍꯣ꯫ ꯀꯥꯎꯊꯣꯛꯈ꯭ꯔꯦ ꯅꯠꯇꯦ, ꯂꯩꯕꯗꯣ ꯐꯪꯍꯧꯗ꯭ꯔꯦ ꯍꯥꯏꯕ ꯈꯔ꯫ ꯍꯥꯎꯈ꯭ꯔꯦ, ꯍꯥꯎꯈ꯭ꯔꯦ꯫ ꯀꯔꯝꯕꯅ ꯍꯦꯜꯂꯤ ꯏꯕꯣꯛꯆꯥ? ꯑꯃ ꯆꯥꯍꯧꯗꯨꯅ ꯊꯣꯡꯕꯗꯨꯅ ꯍꯥꯎꯕ, ꯁꯤꯅ ꯍꯥꯎꯕ? ꯍꯥꯎꯋꯤꯕꯣ꯫ ꯑꯣꯀꯦ꯫ ꯃꯅꯝꯁꯨ ꯅꯨꯡꯁꯤꯗ ꯁꯤꯁꯦ꯫ ꯅꯨꯡꯁꯤ, ꯍꯥꯎꯋꯤ꯫ ꯑꯗꯨ ꯆꯥꯁꯜꯂ ꯔꯖꯥꯏ ꯆꯤꯡꯈꯠꯂ ꯇꯨꯝꯃꯣ ꯐꯖꯅ꯫ ꯒꯣꯡ ꯒꯣꯡ ꯆꯥꯎ꯫ ꯍꯥꯎꯔꯦ, ꯍꯥꯎꯔꯦ꯫ ꯁꯤꯅ ꯑꯩꯈꯣꯏ ꯉꯁꯥꯏ ꯏꯕꯣꯛ ꯆꯥꯗ ꯑꯗꯨꯒꯤ ꯃꯣꯏꯒꯤ ꯅꯦꯅꯦꯅꯤ ꯍꯥꯏꯕ, ꯑꯩꯈꯣꯏ ꯅꯦꯇꯣꯟꯅꯤ꯫ ꯁꯦ, ꯆꯥꯔꯁꯦ ꯑꯃꯨꯛ ꯍꯥꯎꯕ꯭ꯔꯥ ꯍꯥꯏꯅ꯫ ꯑꯧ꯫ ꯄꯨꯔꯛꯀꯦ꯫ ꯍꯥꯎꯋꯦ ꯍꯥꯏꯕ꯫ ꯆꯥ, ꯆꯥ, ꯑꯩ ꯁꯤ ꯌꯥꯝ ꯆꯥꯅꯤꯡꯗꯦ꯫ ꯀꯃꯥꯏꯅ ꯇꯧꯔꯤ, ꯇꯣꯟ? ꯍꯥꯎꯏꯌꯦ꯫ ꯍꯥꯎꯋꯦ꯫ ꯑꯩ ꯍꯩꯔꯕ? ꯍꯩꯔꯦ, ꯑꯩ ꯍꯩꯔꯦ꯫ ꯑꯃꯨꯛ ꯐꯥꯎ ꯍꯩꯕꯅ ꯁꯪꯒꯣꯝ ꯈꯤꯔ ꯂꯣꯏꯔꯦ꯫ ꯊꯣꯡꯖꯗ꯭ꯔꯤ꯫ ꯉꯁꯤꯅ ꯑꯍꯥꯟꯕꯅꯤ꯫ ꯍꯥꯎꯕꯅ ꯂꯣꯏꯔꯦ꯫ ꯑꯗ ꯑꯃ ꯆꯦꯡ, ꯀꯩꯅꯣꯗꯨꯒ ꯑꯃ ꯈꯤꯔꯗꯨꯒ ꯁꯤꯒ ꯀꯔꯝꯕꯅ ꯍꯦꯜꯂꯤ ꯍꯥꯎꯕ? ꯑꯁꯤꯅ ꯍꯥꯎꯔꯤ, ꯁꯤꯅ ꯃꯅꯤꯄꯨꯔꯒꯤ ꯆꯦꯡꯅꯤꯅ꯫ ꯑꯗꯨꯒ ꯇꯥꯏ꯫ ꯑꯗꯣ ꯑꯇꯩꯁꯨ ꯂꯩꯍꯧꯔꯤ, ꯅꯪ ꯑꯣꯗꯣ ꯄꯨꯔꯛꯈ꯭ꯔꯣ꯫ ꯑꯣ, ꯆꯥꯔꯅꯤ꯫ ꯏꯕꯣꯛꯆꯥꯒꯤ ꯄꯨꯔꯛꯑꯣ ꯍꯥꯏꯇꯥꯔꯦ꯫ ꯑꯁꯦ ꯄꯤꯔꯨꯒꯦ, ꯌꯥꯝꯃꯟꯈ꯭ꯔꯦ ꯑꯩꯁꯦ꯫ ꯑꯗꯣ ꯃꯌꯥꯝꯗꯗꯤ ꯂꯣꯏꯅ ꯄꯤꯖꯅ ꯂꯣꯏꯔꯦ ꯍꯥꯏꯕ꯫ ꯍꯧꯖꯤꯛ ꯑꯩ ꯑꯃꯨꯛ ꯇꯦꯁ ꯇꯧꯅ ꯌꯦꯡꯒꯦ꯫ ꯃꯌꯥꯝꯅ ꯆꯥꯅꯕꯗꯣ ꯎꯕꯗ ꯑꯩꯁꯨ ꯆꯥꯅꯤꯡꯕꯅ ꯂꯣꯏꯔꯦ꯫ ꯑꯗꯣ ꯃꯌꯥꯝꯅꯗꯤ ꯍꯥꯎꯔꯦ ꯍꯥꯏꯅ ꯑꯗꯨꯝ ꯍꯥꯏꯕꯤꯔꯦ꯫ ꯌꯦꯡꯒꯦ꯫ ꯊꯨꯝꯕ ꯈꯤꯇꯪ ꯋꯥꯠꯂꯦ꯫ ꯑꯗꯨꯝ ꯆꯞꯄꯨꯗꯤ ꯆꯥꯔꯦ, ꯑꯩꯁꯨ ꯑꯗꯨꯛ ꯌꯥꯝꯅ ꯊꯨꯝꯅ ꯆꯥꯕ ꯅꯠꯇꯦꯕ, ꯑꯗꯨꯅꯗꯤ ꯑꯩꯉꯣꯟꯗꯕꯨꯗꯤ ꯑꯗꯨꯝ ꯆꯞ ꯆꯥꯔꯦ꯫ ꯑꯗꯣ ꯈꯤꯇꯪ ꯊꯨꯝꯅ ꯆꯥꯕ ꯃꯤꯒꯤꯗꯤ ꯈꯤꯇꯪ ꯀꯩꯅꯣ ꯊꯨꯝꯃꯔꯣꯏꯕ꯫ ꯑꯗꯣ ꯊꯨꯝꯅ ꯍꯦꯟꯅ ꯊꯨꯝꯈ꯭ꯔꯒꯗꯤ ꯑꯗꯨꯗꯤ ꯂꯧꯊꯣꯛꯄ ꯌꯥꯔꯣꯏꯗꯅ, ꯁꯤꯗꯤ ꯑꯗꯨꯝ ꯈꯤꯇꯪ ꯆꯤꯅꯤ ꯍꯥꯞꯆꯤꯜꯂꯒ ꯑꯗꯨꯝ ꯆꯥꯕ ꯌꯥꯅꯦꯕ꯫ ꯑꯁꯤꯈꯩꯁꯤꯒ ꯀꯥꯖꯨ ꯕꯗꯥꯝꯗꯣ ꯂꯩꯔꯦ꯫ ꯑꯩ ꯃꯣꯏ ꯄꯤꯖꯅ ꯂꯣꯏꯕ ꯂꯣꯏꯕꯗ ꯁꯤ ꯅꯞꯁꯟꯈ꯭ꯔꯦꯕ ꯁꯤꯁꯦ꯫ ꯑꯗꯨꯝ ꯈꯤꯇꯪꯒ ꯂꯥꯡꯉꯗꯤ ꯈꯤꯇꯪ ꯆꯥꯕꯗꯁꯨ ꯅꯨꯡꯉꯥꯏꯗꯣꯏꯅꯤ, ꯍꯥꯎꯁꯨ ꯍꯥꯎꯗꯣꯏꯅꯤ꯫ ꯕꯪꯒ꯭ꯂꯥꯗꯦꯁꯇ ꯇꯧꯕ ꯆꯥꯛꯍꯧꯗꯨꯗꯤ ꯉꯧꯔꯤꯗꯅ, ꯑꯗꯨꯒ ꯁꯤꯗꯤ ꯃꯨꯔꯦ꯫ ꯑꯁꯤ ꯗꯤꯐꯔꯦꯟꯁ ꯑꯃ ꯂꯩꯔꯦ꯫ ꯑꯗꯨꯗꯒꯤꯗꯤ ꯑꯁꯤꯁꯤꯅ ꯆꯥꯛ ꯑꯗꯨꯃꯥꯏꯅ ꯑꯗꯨꯝ ꯆꯥꯛꯇ ꯑꯩꯈꯣꯏ ꯁꯪꯒꯣꯝ ꯍꯥꯞꯅ ꯆꯥꯕꯗꯣ ꯑꯗꯨꯃꯥꯏꯅ ꯑꯗꯨꯝ ꯇꯧꯔꯦꯕ, ꯅꯣꯔꯃꯦꯜ꯫ ꯑꯃꯗꯨꯅ ꯍꯦꯟꯅ ꯅꯞꯄꯁꯨ ꯍꯦꯜꯂꯦ꯫ ꯑꯩꯈꯣꯏ ꯁꯥꯏꯕꯗꯁꯨ ꯈꯤꯇꯪ ꯆꯤꯟ ꯃꯅꯨꯡꯗ ꯆꯪꯉꯒ ꯁꯥꯏꯕꯗꯁꯨ ꯈꯤꯇꯪ ꯅꯞ ꯅꯞ ꯂꯥꯎꯔꯦꯕ꯫ ꯁꯤꯅ ꯈꯤꯇꯪ ꯅꯞꯄ ꯋꯥꯠꯂꯦ ꯍꯥꯏꯇꯥꯔꯦ꯫ ꯑꯗꯣ ꯑꯗꯨꯝ ꯆꯪꯕꯒ, ꯆꯤꯟꯗ ꯆꯪꯕꯒ ꯑꯗꯨꯝ, ꯀꯔꯤ ꯍꯥꯏꯅꯤ, ꯑꯗꯨꯝ ꯐꯖꯅ ꯁꯣꯐ ꯑꯣꯏꯕꯅꯤꯅ ꯑꯗꯨꯝ ꯁꯥꯏꯕ ꯅꯪꯍꯧꯗꯦ ꯍꯥꯏꯕ꯫ ꯑꯗꯨꯝ ꯒꯣꯂꯤꯕꯁꯦ ꯀꯩ ꯍꯥꯏꯒꯦ? ꯃꯦꯜꯠ ꯑꯣꯏꯕ꯫ ꯑꯗꯨꯝ ꯃꯦꯜꯠ ꯑꯣꯏꯈꯤ ꯍꯥꯏꯕ꯫ ꯑꯗꯨꯅꯅꯦ꯫ ꯑꯗꯣ ꯍꯥꯎꯔꯦ꯫ ꯏꯅꯝꯃꯗꯁꯨ thank you ꯑꯃ ꯄꯤꯅꯤꯡꯉꯤ, ꯁꯨꯃꯥꯏꯅ ꯑꯅꯧꯕ ꯑꯦꯛꯁꯄꯤꯔꯤꯌꯦꯟꯁ ꯑꯃ ꯄꯤꯕꯤꯕꯒꯤꯗꯃꯛꯇ꯫ ꯃꯌꯥꯝꯗꯁꯨ, ꯂꯩꯀꯥꯏꯒꯤ ꯃꯌꯥꯝꯗꯁꯨ ꯄꯤꯖꯕ ꯉꯝꯃꯦ, ꯃꯣꯏꯁꯨ ꯈꯪꯉꯝꯗꯕꯅꯤ꯫ ꯍꯥꯏꯗꯤ ꯁꯨꯃꯥꯏꯅ ꯆꯥꯕꯁꯦ ꯑꯁꯤꯒ ꯐꯪꯗꯕꯅꯤꯅ ꯍꯥꯏꯕ꯫ ꯑꯃꯨꯛꯐꯥꯎ ꯆꯥꯗ꯭ꯔꯤ, ꯑꯗꯨꯒ ꯁꯤꯒꯨꯝꯕ ꯆꯥꯛꯍꯥꯎ ꯑꯃ ꯂꯩ ꯍꯥꯏꯗꯨꯁꯨ ꯈꯪꯉꯝꯗꯕꯅꯤ꯫ ꯑꯗꯣ ꯍꯧꯖꯤꯛ ꯑꯩꯅ ꯄꯨꯔꯛꯄꯗꯒꯤ, ꯏꯅꯝꯃꯅ ꯄꯤꯔꯛꯄꯗꯒꯤ ꯃꯈꯣꯏꯁꯨ ꯆꯥꯕ ꯐꯪꯉꯦ, ꯑꯩꯁꯨ ꯆꯥꯕ ꯐꯪꯉꯦ, ꯑꯩ ꯌꯥꯝ ꯍꯔꯥꯎꯔꯦ꯫ ꯑꯗꯣ ꯉꯁꯤꯒꯤ ꯚꯤꯗꯤꯑꯣꯗꯤ ꯁꯤꯗꯩꯁꯤꯒ ꯑꯗꯨꯝ ꯂꯣꯏꯁꯤꯟꯖꯔꯒꯦ꯫ ꯊꯦꯡꯁꯨ ꯊꯦꯡꯉꯦ꯫ ꯑꯗꯣ ꯃꯊꯪꯒꯤ ꯚꯤꯗꯤꯑꯣꯗ ꯑꯃꯨꯛꯀ ꯎꯅꯔꯁꯤ꯫ ꯉꯁꯤꯒꯤ ꯑꯣꯏꯅ ꯁꯤꯒ ꯂꯣꯏꯁꯤꯟꯖꯔꯦ꯫ ꯃꯌꯥꯝ ꯁꯣꯏꯗꯅ ꯂꯥꯏꯛ, ꯀꯣꯃꯦꯟ ꯑꯦꯟ ꯁꯤꯌꯔ ꯇꯧꯕ ꯀꯥꯎꯕꯤꯒꯅꯨ꯫ ꯑꯦꯟ ꯕꯥꯏ꯫ ꯃꯅꯤꯄꯨꯔꯒꯤ ꯆꯥꯛ ꯑꯍꯥꯎꯕ ꯆꯥꯛꯍꯥꯎ ꯍꯥꯏꯕꯗꯣ, ꯃꯁꯤꯅ ꯑꯩꯈꯣꯏ ꯕꯪꯒ꯭ꯂꯥꯗꯦꯁꯇ ꯐꯪꯗꯦꯕ꯫ ꯐꯪꯗꯕ ꯄꯣꯠꯅꯤ꯫ ꯑꯗꯣ ꯑꯁꯤꯒꯩꯁꯤꯒ ꯆꯦꯡꯁꯦ ꯁꯤꯒ ꯄꯣꯔꯛꯅ ꯆꯥꯛꯍꯥꯎꯁꯦ ꯃꯅꯤꯄꯨꯔꯒꯤ ꯃꯍꯥꯎꯗꯣ ꯐꯪꯕ ꯉꯝꯕ꯭ꯔꯥ ꯍꯥꯏꯒꯨꯝ ꯁꯤꯒꯨꯝꯕ ꯋꯥꯈꯜ ꯑꯃ ꯇꯧꯔꯒ ꯆꯥꯛꯍꯥꯎꯁꯤꯅ ꯁꯪꯒꯣꯝ ꯈꯤꯔ ꯇꯧꯔꯤꯌꯦ ꯑꯩꯈꯣꯏ ꯁꯤꯜꯄꯤꯅ꯫ ꯑꯁꯤ ꯑꯗꯣ ꯑꯩꯈꯣꯏ ꯄꯥ ꯑꯍꯥꯎꯕꯁꯦ ꯂꯪꯊꯣꯛꯅꯁꯤ ꯇꯦꯁ ꯇꯧꯕ ꯇꯥꯔꯦ ꯃꯍꯥꯎꯁꯦ꯫ ꯍꯣꯏ꯫ ꯃꯥꯃꯣꯅꯤ ꯁꯤ ꯉꯁꯥꯏ ꯑꯩꯅ ꯀꯩꯅꯣ ꯇꯧꯈꯤꯕ, ꯑꯩꯅ ꯚꯤꯗꯤꯑꯣꯗ ꯎꯠꯈꯤꯕ ꯑꯩꯈꯣꯏ ꯅꯦꯇꯣꯟꯗꯣ꯫ ꯍꯣꯏ, ꯃꯥꯃꯣꯅꯤ꯫ ꯁꯣ, ꯃꯥꯃꯣ ꯊꯕꯛꯇꯩ ꯍꯜꯂꯛꯄꯗ ꯈꯤꯇꯪ ꯂꯦꯠ ꯑꯣꯏꯔꯦ, ꯑꯗꯨꯅ ꯉꯁꯥꯏ ꯃꯥꯃꯣ ꯌꯥꯎꯍꯧꯗꯔꯦꯕ꯫ ꯑꯗꯣ ꯍꯧꯖꯤꯛ ꯃꯥꯃꯣꯒꯤꯅꯦ ꯍꯥꯏꯅ ꯈꯦꯔꯁꯦ ꯄꯨꯔꯛꯏ꯫ ꯈꯔ ꯈꯔꯕꯨꯗꯤ ꯁꯥꯔꯦ ꯃꯥꯃꯣ, ꯇꯦꯁ ꯇꯧꯅ ꯌꯦꯡꯉꯣ꯫ ꯌꯦꯡꯒꯦ, ꯌꯦꯡꯒꯦ ꯅꯪꯁꯦ꯫ ꯃꯥꯃꯣꯅ ꯍꯥꯎꯅ ꯆꯥꯔꯝꯕ ꯀ꯭ꯋꯥꯗꯣ ꯑꯗꯨꯒꯤ ꯃꯍꯨꯠ ꯁꯤꯜꯂꯒ ꯑꯁꯤ ꯃꯅꯤꯄꯨꯔꯒꯤ ꯆꯦꯡ ꯆꯥꯛꯍꯥꯎꯒꯨꯝ ꯑꯣꯏꯕꯅꯤꯅ ꯑꯩ ꯀ꯭ꯋꯥ ꯑꯍꯥꯎꯕꯁꯦ ꯂꯪꯊꯣꯛꯑꯒ ꯑꯣꯏꯔꯒꯁꯨ ꯆꯥꯕ ꯇꯥꯔꯦ꯫ ꯍꯣꯏ꯫ ꯑꯗꯣ ꯕꯗ ꯀꯩꯅꯣ ꯑꯝꯇꯪ ꯆꯥꯟꯁꯦ ꯌꯦꯡꯉꯣ꯫ ꯑꯇꯩ ꯄꯨꯝꯅꯃꯛꯅꯗꯤ ꯅꯦꯇꯣꯟ ꯑꯣꯏꯅꯗꯤ ꯑꯗꯨꯝ ꯍꯥꯎꯔꯦ ꯍꯥꯏꯅ ꯍꯥꯏꯌꯦꯕ꯫ ꯑꯗꯣ ꯃꯥꯃꯣ ꯀꯃꯥꯏꯅ? ꯈꯤꯇꯪ ꯊꯨꯝꯕꯗꯤ ꯋꯥꯠꯄꯅꯦ, ꯑꯩꯅ ꯆꯥꯕꯗꯣ ꯈꯤꯇꯪ ꯊꯨꯝꯕ ꯈꯤꯇꯪ ꯋꯥꯠꯂꯦ꯫ ꯊꯨꯝꯕ ꯋꯥꯠꯂꯦ, ꯑꯗꯨ ꯑꯣꯏꯁꯨ ꯍꯥꯎꯒꯨꯝ ꯍꯥꯏꯗꯨꯅꯤ꯫ ꯍꯥꯎꯇꯦꯗꯤ ꯍꯥꯏ ꯌꯥꯗ꯭ꯔꯦ, ꯍꯥꯎꯋꯦ꯫ ꯍꯣꯏ, ꯃꯥꯅꯤ꯫ ꯀꯩꯅꯣ, ꯑꯩꯈꯣꯏ ꯅꯣꯔꯃꯦꯜ, ꯑꯩꯈꯣꯏ ꯁꯤꯗ ꯐꯪꯕ ꯆꯥꯛꯍꯥꯎꯗꯨꯅ ꯇꯧꯕ ꯈꯤꯔꯗꯨꯒ ꯑꯁꯤꯒ ꯀꯔꯝꯕꯅ ꯍꯦꯟꯒꯦ ꯍꯥꯏꯕ, ꯃꯥꯃꯣ? ꯁꯤ ꯊꯣꯡꯕꯩ ꯈꯨꯊꯣꯡꯅ ꯍꯥꯏꯒꯗ꯭ꯔꯥ, ꯀꯩꯅ ꯍꯥꯏꯒꯅꯤ ꯍꯥꯏꯗ, ꯍꯥꯎꯕ ꯃꯈꯜꯗꯤ ꯑꯅꯤꯃꯛꯁꯨ ꯑꯗꯨꯝ ꯃꯥꯟꯅꯩ꯫ ꯃꯥꯟꯅꯕ ꯍꯥꯏꯗꯤ ꯄꯨꯔꯥꯁꯨ ꯃꯥꯟꯅꯕ ꯅꯠꯇꯦ꯫ ꯑꯁꯤ ꯑꯩꯈꯣꯏꯁꯨ ꯍꯦꯟꯕ ꯌꯥꯏ꯫ ꯊꯣꯡꯕ ꯍꯧꯕ ꯃꯤꯅ, ꯑꯍꯩꯕ ꯃꯤꯅ ꯇꯧꯔꯗꯤ꯫ ꯍꯣꯏ, ꯑꯩꯗꯤ ꯑꯍꯥꯟꯕꯅꯤ ꯉꯁꯤ ꯇꯧꯔꯤꯁꯦ꯫ ꯑꯩ ꯌꯨꯇ꯭ꯌꯨꯕꯇꯩ ꯌꯦꯡꯉ ꯑꯗꯨꯝ ꯇꯧꯕꯅꯦꯕ꯫ ꯑꯩꯈꯣꯏꯒꯤ ꯕꯪꯒ꯭ꯂꯥꯗꯦꯁꯀꯤ ꯆꯥꯛꯍꯥꯎꯁꯨ ꯍꯥꯎꯇꯦ ꯍꯥꯏꯕ ꯌꯥꯗꯦ꯫ ꯃꯍꯥꯎ ꯃꯈꯜ ꯃꯈꯜ ꯂꯩꯔꯤ꯫ ꯑꯃꯗꯨꯅ ꯅꯞꯄ ꯍꯦꯜꯂꯦ, ꯁꯤꯅ ꯈꯤꯇꯪ ꯅꯞꯄ ꯋꯥꯠꯄꯅꯤꯅꯗ꯫ ꯑꯁꯤ ꯈꯖꯤꯛꯇꯪ ꯅꯞꯄ ꯋꯥꯠꯂꯤꯁꯦ, ꯃꯁꯤ ꯆꯍꯤ ꯂꯥꯟꯊꯔꯛꯅ ꯇꯧꯔꯕ ꯖꯥꯠꯂ ꯅꯥ ꯀꯔꯤꯅꯣ ꯈꯪꯗꯦ꯫ ꯈꯪꯗꯦ ꯑꯗꯨꯗꯤ꯫ ꯑꯗꯨꯅ ꯇꯧꯔꯤꯕ ꯀꯩꯅꯣ? ꯌꯥꯏ, ꯆꯥꯕꯗꯤ ꯑꯗꯨꯝ ꯌꯥꯏ꯫ ꯑꯩꯈꯣꯏ ꯁꯤꯜꯄꯤꯅ ꯑꯩꯒꯤꯅꯦ ꯈꯥꯛꯑꯝꯃꯤꯁꯦ ꯃꯍꯥꯎ ꯇꯪꯅꯕ ꯍꯥꯏꯅ꯫ ꯑꯇꯩꯃꯛ ꯅꯠꯇ꯭ꯔꯁꯨ ꯃꯅꯤꯄꯨꯔ ꯏꯃꯥ ꯂꯩꯄꯥꯛꯀꯤ ꯆꯦꯡꯅ, ꯐꯧꯅ, ꯁꯪꯒꯣꯝ ꯈꯤꯔ ꯇꯧꯔꯒ ꯆꯥꯕꯅꯤꯅ ꯍꯥꯎꯔꯦ ꯍꯥꯏꯇꯥꯔꯦ꯫ ꯍꯣꯏ꯫ ꯊꯃꯣꯏꯗ ꯄꯦꯜꯂꯦ ꯍꯥꯏꯕ꯫ ꯃꯃꯥ ꯑꯇꯩꯁꯨ ꯂꯩꯍꯧꯔꯤ꯫ ꯌꯥꯔꯦ, ꯑꯩ ꯆꯥꯛ ꯆꯥꯔꯒ ꯂꯥꯛꯏꯅꯦ꯫ ꯑꯗꯨ ꯃꯅꯤꯄꯨꯔꯗꯒꯤ ꯄꯨꯔꯛꯄ ꯆꯦꯡꯅ ꯈꯤꯔ ꯇꯧꯔꯦ ꯍꯥꯏꯁꯤꯒ ꯑꯩ ꯆꯥꯅꯤꯡꯕ ꯑꯃꯁꯨ ꯍꯦꯜꯂꯦ, ꯆꯥꯅꯤꯡꯗ꯭ꯔꯒꯁꯨ꯫ ꯑꯩꯈꯣꯏꯅ ꯂꯩꯔꯤꯁꯤꯅ ꯑꯁꯤꯗꯒꯤ ꯀꯤꯂꯣ 40ꯃꯨꯛ ꯑꯣꯏꯅꯤ ꯊꯥꯞꯄꯁꯦ, ꯑꯩꯈꯣꯏ ꯈꯨꯟꯗꯨꯅ꯫ ꯍꯣꯏ꯫ ꯑꯗꯨꯗꯒꯤ ꯑꯁꯤꯒꯩꯁꯦ ꯂꯥꯛꯄꯅꯦ ꯍꯥꯏꯕ ꯑꯩꯁꯨ꯫ ꯑꯗꯣ ꯁꯤꯜꯄꯤꯅ ꯌꯥꯝ ꯈꯧꯔꯥꯡꯅ ꯉꯥꯏꯔꯝꯃꯤꯁꯦ, ꯍꯧꯖꯤꯛꯀꯤ ꯈꯤꯔꯁꯦ ꯄꯤꯖꯅꯤꯡꯅ ꯑꯩꯕꯨ ꯍꯣꯏ꯫ ꯉꯥꯏꯔꯝꯃꯦ ꯌꯥꯝ ꯈꯧꯔꯥꯡꯅ꯫ ꯑꯩꯁꯨ ꯃꯥꯅ ꯈꯧꯔꯥꯡꯕꯗꯨꯒꯤ ꯃꯇꯨꯡ ꯏꯟꯅ ꯑꯩꯁꯨ ꯆꯥꯔꯒ ꯌꯦꯡꯉꯦ, ꯍꯥꯎꯔꯦ ꯍꯥꯏꯇꯥꯔꯦ꯫ ꯑꯗꯣ ꯑꯅꯧ ꯑꯅꯧꯕ, ꯍꯧꯖꯤꯛ ꯍꯧꯖꯤꯛꯀꯤ ꯑꯅꯧꯕ ꯆꯦꯡꯗꯨꯁꯨ ꯇꯧꯕꯗꯤ ꯆꯥꯅꯤꯡꯉꯤ꯫ ꯑꯗꯣ ꯑꯁꯤꯗꯤ ꯈꯤꯇꯪ ꯂꯤꯔꯕ ꯃꯥꯜꯂꯦ, ꯑꯗꯨꯅ ꯈꯤꯇꯪ ꯅꯞꯄ ꯋꯥꯠꯄ꯭ꯔꯥ ꯀꯩꯅꯣ꯫ ꯑꯗꯣ ꯃꯅꯤꯄꯨꯔꯒꯤ ꯆꯦꯡ ꯆꯥꯛꯍꯥꯎ ꯍꯥꯏꯁꯤꯗꯤ ꯅꯞꯄꯤ ꯍꯥꯏꯅ, ꯅꯣꯔꯃꯦꯜꯂꯤ ꯆꯦꯡꯁꯨ ꯑꯗꯨꯝ ꯅꯞꯄꯤ ꯍꯥꯏꯅ ꯇꯥꯏ꯫ ꯑꯗꯣ ꯃꯥꯃꯣ, ꯑꯁꯤꯒꯤ ꯐꯧꯁꯨ ꯄꯤꯔꯛꯏ-ꯕ꯫ ꯑꯗ ꯁꯤ ꯐꯧꯁꯦ ꯄꯤꯔꯛꯑꯒ ꯑꯩꯈꯣꯏ ꯂꯤꯡꯕꯩ ꯃꯈꯥꯗ ꯑꯅꯧꯕ ꯆꯦꯡ ꯐꯪꯉꯒꯗꯤ ꯑꯗꯨꯒ ꯑꯃꯨꯛ ꯈꯤꯔ ꯍꯧꯅ ꯌꯦꯡꯒꯅꯤ ꯍꯥꯏꯕ, ꯑꯇꯩꯁꯨ ꯍꯦꯟꯅ ꯅꯞꯄ꯭ꯔꯥ ꯍꯥꯏꯗꯣ꯫ ꯍꯣꯏ, ꯑꯗꯨꯒ ꯑꯗꯨ ꯌꯥꯏ꯫ ꯑꯗꯨ ꯈꯪꯉꯅꯤ꯫ ꯌꯥꯏ, ꯑꯗꯨꯁꯨ꯫ ꯍꯣꯏ꯫ ꯑꯗꯨꯏ ꯑꯅꯧꯕꯗꯣ ꯑꯃꯨꯛ ꯆꯥꯔꯒ ꯑꯃꯨꯛꯀ ꯚꯤꯗꯤꯑꯣ ꯇꯧꯕ ꯍꯥꯏꯁꯦ꯫ ꯃꯇꯨꯡꯒꯤ ꯀꯩꯅꯣꯗ ꯚꯤꯗꯤꯑꯣꯁꯦ ꯑꯃꯨꯛꯀ ꯊꯥꯒꯠꯂꯛꯑꯕ ꯍꯥꯏꯅꯦ꯫ ꯍꯣꯏ, ꯍꯣꯏ꯫ ꯃꯍꯥꯎꯁꯤꯒꯤ ꯀꯩꯅꯣ ꯇꯧꯅ꯫ ꯍꯣꯏ꯫ ꯐꯔꯦ, ꯑꯗꯨꯗꯤ ꯁꯤꯒꯩꯁꯤꯒ ꯂꯣꯏꯁꯤꯟꯖꯔꯦ꯫ ꯃꯥꯃꯣꯁꯨ ꯆꯥꯕ ꯂꯣꯏꯔꯦ꯫ ꯍꯥꯎꯔꯤ ꯅꯠꯇ꯭ꯔꯣ, ꯃꯥꯃꯣ? ꯍꯥꯎꯔꯤ, ꯍꯥꯎꯔꯤ, ꯍꯥꯎꯔꯤ꯫ ꯍꯣꯏ, ꯐꯔꯦ꯫